Maya mai siga janam malini ko ngasi tarpon ahauba numit ko adudugi janam lupa yangkai pirawaina haire be tarpon gi adudugi janam malli somda janam laire sadigi malini jabra mayam se akoi lusi se fajana goirure ma se koiba yaba koiruraga halaga hojita halaini se ware da inakta laiba natra macha nuko koi tauraga nang inak laira hane oi jangan kanu mama jangan kanu haba iya cimi mama isi sipa tau boya di sana chalo mama jangan man ke chalo nundu ai tolu jangan man ke chalo chu chu ai देखो hungi go thou ai ba ja da chu ai wo hum jen gi wo nana chu 추네 humma chalibo sigana koi bondhu leire koi bondhu tumo golak padagi hangam ising chai ba khare hangam su kyam chawrage dum mayam jangal lake hangam ising chai ko khoi da pukhi dagi sana bun ani ni tawra sumai hole ising je holaga pot hangam ta nate hangam je na ising chai do ni ko se maharau ri se je tumo golak am harau khoi ubada ko ahing chupa ma unadraga tumo golak pada ujaba do khoi se duma am harau ba do je yaba nusibna aigi machasi koi da janam hangam sing haiba hogare adagi ai janam si mandu hoge si mandu ko loiraga adum mate ba khata ba jenga lage ko mayam sigana awa fadigom leire ko awa fadigom su pirawaina haine ba awa fadigom su siga mallaga leire janam na sida leire awa fadigom na siga leire ko ado ani makse pigi doini awa fadigom janam ga se dunga ta hogola kai malli ne ba moin tarponina tarpon da udimi nangan to udimi ko lota nga marang me amallaga se phauraga nuksa da phauraga leire ka bu su lawsalam su ka udana ko do che leire koida pot sing chai di nang holo im sai bi dage se hangam agi hangam do samaina di chawre ko me samaina chaw marak loina di chaw nate marak ta samaina chaw ba yaw ba tu samaina ko samaina chawre ko yo loina jangan lakke tu samaina acho marak ta yaw duga ina siga janam ning thokpa to suloi hinge janam hingje han ning thokpa do siga chinar pambi do si chinar pambi ne buko chinar pambi se adum chakkidana kadai jau gare duga siga ina khamen thabdo khamen du ju hingjare siga ju hinge aduga siga gi du sido khare asigi je siroi da bani da nungsa lang bada si khare nungsa phangdana ko aduga siga na janam se loi hinge ina thadok pa janam dun loi hingjare hangam thari da thaba hangam se loi na hinge aduga ngasigi janam sigi tapsima sudum khara phagala e haigadra aduga ngasigi janam do asidagi siga phajiba ko siga hawrama janam do ado sigi thamukol je pungko ko ngasi je manbada ko aduga si janam pa sai ngarang ut khare adagi di asiga su nahan len ki bai daga si siga ni kalele tu amana gi tuni ni leiseu aina sonna chale ma ta toini aina awang chale ma ta toini aina khara chale ma ta toini aina jaha mafama japado ma ta toini ado punna thamda bani ne hojiti punbi ji ba ain thang thadok pani ne ren wali ba ngale punbi doini aduna ma ina chale dum chatoini aina wang chale ma ina doimi kha chale ma ina doimi natra macha la bong kamo lai khamba mai lai khamba narai duga phuninge he ai lai po me tu samaina aina khoi choi dei brokpa lai chara do po me
ꯑꯁꯤꯒ ꯑꯩꯅ ꯍꯪꯒꯥꯝ ꯀꯨꯞꯁꯟꯕ ꯍꯤꯡꯉꯤꯔ ꯁꯤꯔꯤꯔ ꯈꯪꯗꯦ ꯑꯣ ꯍꯤꯡ ꯃꯥꯜꯂꯦ ꯁꯤꯗꯤ ꯁꯤꯔꯦ ꯁꯤꯗꯤ ꯍꯤꯡꯉꯔꯣꯏ ꯂꯣꯏꯔꯦ ꯊꯕꯛ ꯂꯣꯏꯔꯦ ꯁꯤꯗꯤ ꯁꯤ ꯂꯣꯏꯔꯦ ꯑꯃꯨꯛꯀ ꯐꯣꯠꯇ ꯌꯥꯔꯔꯣꯏ ꯁꯤꯁꯦ ꯇꯦꯛꯊꯣꯛꯈ꯭ꯔꯦ ꯅꯨꯡꯁꯥ ꯁꯥꯕꯅ ꯇꯧꯋꯤꯔ ꯈꯪꯗꯦ ꯍꯪꯒꯥꯝ ꯑꯁꯤꯕ ꯃꯐꯝꯁꯦ ꯑꯁꯤꯁꯦ ꯀꯩꯅꯣ ꯇꯧꯕꯗꯣ ꯑꯃꯨꯛ ꯊꯥꯖꯤꯟꯕꯁꯦ ꯍꯦꯛꯇ ꯁꯤꯕ ꯍꯤꯡꯕ ꯉꯝꯗꯕ ꯀꯩꯗꯧꯔꯅꯣ ꯈꯪꯗꯦ ꯑꯩꯒꯤ ꯁꯤꯗꯒꯤ ꯍꯪꯒꯥꯝꯁꯤꯡꯁꯦ ꯆꯥꯕ ꯍꯧꯔꯅꯤꯀꯣ ꯍꯌꯦꯡ ꯉꯁꯤꯗꯤ ꯅꯠꯇꯦ ꯍꯌꯦꯡ ꯅꯣꯡ ꯅꯤꯅꯤꯁꯤꯒ ꯆꯥꯔꯅꯤ ꯅꯣꯡ ꯅꯤꯅꯤꯁꯤꯒ ꯍꯪꯒꯥꯝꯁꯤꯡꯁꯦ ꯆꯥꯕ ꯍꯧꯔꯅꯤ ꯃꯈꯥꯒꯤ ꯃꯅꯥꯁꯤꯡꯁꯦ ꯂꯣꯏꯅ ꯍꯦꯛꯑꯗꯤ ꯆꯔꯥ ꯐꯥꯅꯦꯕꯀꯣ ꯑꯗꯨꯅ ꯆꯥꯕ ꯍꯧꯔꯅꯤ ꯂꯥꯏꯗ ꯐꯖꯅ ꯀꯠꯂꯅꯤꯀꯣ ꯑꯍꯥꯟꯕꯒꯤ ꯂꯥꯏꯗ ꯀꯠꯂꯅꯤ ꯑꯗꯨꯒ ꯆꯥꯗꯣꯏꯅꯤ ꯄꯨꯈ꯭ꯔꯤꯗꯒꯤ ꯏꯁꯤꯡ ꯍꯣꯜꯂꯛꯏꯅꯦ ꯑꯩꯈꯣꯏꯗ ꯊꯕꯛ ꯀꯥꯏꯅꯦ ꯍꯣꯜꯂꯛꯏꯅꯤꯁꯦ ꯄꯨꯈ꯭ꯔꯤꯗꯒꯤ ꯍꯣꯜꯂꯛꯏꯕ ꯃꯃꯥꯡꯒꯤ ꯄꯨꯈ꯭ꯔꯤꯗꯣ ꯑꯗꯨꯗꯩ ꯍꯣꯜꯂꯛꯏꯅꯤ ꯁꯄ꯭ꯂꯥꯏꯒꯤ ꯏꯁꯤꯡꯗꯣ ꯌꯥꯝ ꯐꯪꯗꯕꯅꯤꯅ ꯍꯥꯏꯗꯤ ꯏꯃꯥ ꯇꯤꯟꯅꯤꯅꯦ ꯑꯩ ꯍꯩꯔꯛꯑꯒꯦ ꯍꯩꯗ꯭ꯔꯤ ꯁꯤ ꯑꯃꯁꯤ ꯂꯥꯏꯃ ꯍꯩ ꯌꯥꯔꯗ꯭ꯔꯣ ꯁꯤꯁꯨ ꯍꯩ ꯃꯌꯥꯝ ꯑꯩꯁꯦ ꯍꯧꯖꯤꯛ ꯊꯕꯛ ꯂꯣꯏꯁꯤꯜꯂꯒ ꯐꯤ ꯁꯨꯔꯝꯃꯦ ꯑꯗꯩꯗꯤ ꯀꯩꯅꯣ ꯇꯧꯔꯝꯃꯦ ꯑꯕꯨꯡꯉꯣ ꯁ꯭ꯀꯨꯜ ꯑꯦꯛꯖꯥꯝ ꯅꯪꯅꯕꯒꯤ ꯆꯥꯛ ꯊꯣꯡꯅ ꯈꯣꯠꯅ ꯂꯣꯏꯔꯝꯃꯦ ꯑꯗꯨꯒ ꯑꯩꯁꯦ ꯍꯧꯖꯤꯛꯁꯦ ꯑꯩꯈꯣꯏꯒꯤ ꯏꯅꯥꯛꯇ ꯑꯩꯈꯣꯏ ꯃꯥꯝꯁꯤ ꯑꯃ ꯂꯩꯈꯤꯗꯕꯗꯣ ꯑꯗꯨ ꯃꯥꯝꯁꯤꯗꯨꯒꯤ ꯀꯩꯅꯣ ꯇꯧꯔꯤꯅꯦꯕ ꯄꯣꯠ ꯍꯌꯦꯡꯁꯦ ꯃꯥꯒꯤ ꯁꯣꯔꯥꯠꯅꯦꯕꯀꯣ ꯑꯗꯨꯗꯒꯤ ꯄꯣꯠ ꯍꯥꯞꯄ ꯆꯠꯂꯤꯅꯤ ꯍꯧꯖꯤꯛꯁꯦ ꯄꯣꯠ ꯍꯥꯞꯄꯁꯦ ꯑꯩꯈꯣꯏ ꯏꯃꯥꯟꯅꯕꯤꯅ ꯄꯨꯔꯛꯑꯅꯤꯕꯀꯣ ꯑꯩꯈꯣꯏ ꯗꯥꯅ ꯉꯔꯥꯡ ꯄꯣꯠ ꯂꯩꯔ ꯈꯣꯠꯂꯒ ꯃꯣꯏꯗ ꯊꯅꯝꯃꯦꯕ ꯃꯣꯏꯗꯒꯤ ꯑꯗꯨꯝ ꯄꯣꯠꯇꯣ ꯄꯨꯔꯒ ꯂꯥꯛꯑꯅꯤ ꯁꯤꯗ ꯊꯣꯡꯒꯥꯟꯗꯣ ꯑꯩꯒ ꯎꯅꯔꯅꯦꯕꯀꯣ ꯑꯗꯨꯒ ꯑꯗꯨꯝ ꯆꯪꯃꯤꯟꯅꯔꯅꯤ ꯑꯗꯨꯒ ꯁꯤ ꯂꯣꯏꯕꯒ ꯑꯃꯨꯛ ꯉꯥꯏꯍꯥꯛ ꯃꯣꯏꯗ ꯊꯕꯛ ꯉꯥꯏꯍꯥꯛ ꯑꯃ ꯌꯥꯎꯕꯤꯔꯝꯃꯒꯀꯣ ꯑꯃꯨꯛ ꯑꯩꯅ ꯉꯔꯥꯡ ꯀꯩꯅꯣ ꯇꯧꯕꯗꯣ ꯇꯔꯄꯣꯟꯒꯤ ꯄꯣꯠ ꯍꯥꯞꯄꯨꯕꯗꯣ ꯑꯗꯨꯒꯤ ꯑꯃꯨꯛ ꯇꯔꯄꯣꯟ ꯆꯠꯇꯣꯏꯅꯦꯕ ꯑꯩꯈꯣꯏ ꯏꯆꯥꯊꯣꯏꯕꯤ ꯄꯨꯔꯒ ꯏꯆꯥꯊꯣꯏꯕꯤꯗꯣ ꯁ꯭ꯀꯨꯜꯗꯒꯤ ꯍꯜꯂꯛꯑꯒ ꯄꯨꯔ ꯆꯠꯇꯣꯏꯅꯦꯕꯀꯣ ꯑꯩꯈꯣꯏ ꯏꯆꯥꯊꯣꯏꯕꯤꯒ ꯃꯣꯏ ꯃꯁꯨ ꯅꯨꯄꯤꯗꯨꯒ ꯃꯇꯥ ꯁꯥꯟꯅꯩꯑꯕꯀꯣ ꯃꯇꯥ ꯁꯥꯟꯅꯕꯗꯨꯒꯤ ꯑꯗꯨꯒꯤ ꯑꯩꯈꯣꯏ ꯏꯆꯥꯊꯣꯏꯕꯤ ꯄꯨꯔꯛꯇꯕ ꯌꯥꯗꯦ ꯍꯥꯏꯅ ꯑꯗꯨꯒꯤ ꯑꯦꯛꯖꯥꯝꯗꯒꯤ ꯍꯜꯂꯛꯑꯒ ꯏꯆꯥꯊꯣꯏꯕꯤꯗꯣ ꯄꯨꯔꯒ ꯑꯃꯨꯛ ꯆꯠꯇꯣꯏꯅꯤ ꯑꯗꯨꯝ ꯃꯈꯥ ꯃꯊꯪ ꯑꯗꯨꯝ ꯌꯦꯡꯍꯜꯂꯒꯦꯀꯣ ꯃꯌꯥꯝ ꯋꯥꯕꯅꯁꯨ ꯂꯣꯏꯔꯦ ꯑꯩꯈꯣꯏ ꯏꯃꯥꯟꯅꯕꯤ ꯉꯥꯏꯔꯤ ꯁꯥꯕꯅ ꯈꯨꯠꯁꯥ ꯑꯃ ꯅꯨꯡꯁꯥꯁꯤꯁꯨ ꯑꯂꯣꯏꯕꯤꯅꯤ ꯁꯥꯔꯤꯁꯦ ꯃꯥꯝꯁꯤ ꯊꯣꯡꯒꯥꯟꯁꯤꯒ ꯂꯩꯔꯦ ꯁꯤꯒ ꯆꯪꯗꯣꯏꯅꯤꯀꯣ ꯑꯗꯨ ꯏꯃꯥꯟꯅꯕꯤꯗꯣ ꯉꯥꯏꯅꯦ ꯑꯩ ꯆꯦꯡ ꯍꯥꯞꯄꯧꯗꯦꯕ ꯉꯁꯥꯏ ꯑꯩꯈꯣꯏꯒꯤ ꯆꯦꯡ ꯃꯔꯨꯞ ꯌꯥꯎꯋꯤꯗꯅ ꯆꯦꯡ ꯃꯔꯨꯞꯇꯣ ꯍꯥꯞꯄꯧꯗ꯭ꯔꯦ ꯏꯃꯥꯟꯅꯕꯤꯒꯤꯗꯣ ꯃꯥꯅ ꯍꯧꯖꯤꯛ ꯊꯨꯝꯃꯣꯛ ꯑꯩꯈꯣꯏ ꯄꯣꯠ ꯍꯥꯞꯄꯩ ꯊꯨꯝꯃꯣꯛ ꯄꯨꯔꯛꯄꯗꯣ ꯑꯗꯨꯒ ꯆꯦꯡ ꯍꯥꯞꯆꯤꯟꯗꯣꯏꯅꯦ ꯂꯥꯛꯑꯕ ꯌꯦꯡꯁꯦ ꯃꯣꯏ ꯁꯣꯟꯗꯩ ꯂꯥꯛꯇꯣꯏꯅꯤ ꯋꯥ ꯉꯥꯡꯕ ꯇꯥꯆꯧꯗ ꯍꯥꯏꯈ꯭ꯔꯕꯣ ꯑꯩ ꯆꯦꯡ ꯑꯝꯇ ꯍꯩꯖꯤꯟꯒꯦ
ꯄꯣꯠ ꯍꯥꯞꯄ ꯂꯣꯏꯅ ꯈꯨꯟꯗꯧ ꯁꯨꯕ ꯊꯕꯛ ꯁꯨꯕ ꯀ꯭ꯋꯥꯄꯅꯥ ꯁꯦꯝꯕꯁꯦ ꯁꯤ ꯃꯉꯥ ꯁꯨꯝ ꯖꯥꯎꯃꯤꯟꯅꯔꯦꯀꯣ ꯀꯔꯤꯅꯣ ꯅꯪꯗꯤ ꯀꯥꯞꯄꯤꯔꯤꯕ ꯅꯨꯡꯁꯤꯅ ꯑꯍꯟ ꯑꯣꯏꯁꯜꯂꯦ ꯍꯌꯦꯡ ꯑꯍꯟ ꯑꯣꯏꯔꯒꯅꯦ ꯅꯪꯒ ꯂꯩꯇ꯭ꯔ ꯃꯇꯝꯗ ꯁꯤ ꯌꯦꯡꯗꯣꯔꯤꯅꯦ ꯑꯍꯟꯁꯤꯡꯁꯦ ꯈꯨꯟꯒꯤ ꯑꯍꯟꯁꯤꯡꯁꯦ ꯅꯨꯡꯉꯥꯏꯇꯦ ꯑꯁꯤ ꯐꯣꯇꯣ ꯎꯕꯗ ꯀꯌꯥꯝ ꯅꯨꯡꯁꯤꯕꯅꯣ ꯍꯥꯏꯅꯒꯤ ꯐꯣꯇꯣꯒꯁꯤꯅꯦ ꯑꯩꯈꯣꯏ ꯏꯀꯨꯕꯣꯛꯀꯤ ꯂꯩꯍꯧꯗꯕ ꯑꯩ ꯄꯨꯔꯥ ꯊꯋꯥꯏꯁꯦ ꯑꯩ ꯄꯦꯟꯗꯕ ꯍꯥꯏꯕꯨ ꯑꯁꯦꯡꯕ ꯑꯗꯨꯒ ꯑꯍꯟꯁꯤꯡꯁꯤꯅ ꯇꯥꯛꯅ ꯈꯣꯠꯅ ꯇꯧꯕꯁꯦ ꯑꯗꯨꯝ ꯌꯦꯡꯉꯤꯅꯤꯀꯣ ꯑꯗꯣ ꯁꯤꯒꯤ ꯑꯩꯈꯣꯏꯒꯤ ꯏꯕꯦꯟꯅꯈꯛ ꯌꯥꯎꯔꯤꯁꯦ ꯑꯁꯤꯁꯦ ꯁꯨꯝ ꯑꯍꯟ ꯑꯣꯏꯁꯜꯂꯛꯄꯗꯨꯒ ꯁꯨꯝ ꯅꯝꯃꯤꯅꯦꯕ ꯑꯗꯣ ꯁꯨꯃꯥꯏꯅ ꯇꯧꯔꯒ ꯀ꯭ꯋꯥꯄꯅꯥ ꯃꯌꯥꯝ ꯑꯃ ꯇꯧꯅ ꯃꯌꯥꯝ ꯄꯨꯟꯅ ꯇꯧꯔꯒ ꯁꯦꯝꯃꯤꯟꯅꯔꯤꯀꯣ ꯑꯗꯨꯒ ꯃꯈꯥ ꯇꯥꯕ ꯑꯗꯨꯝ ꯌꯦꯡꯃꯤꯟꯅꯔꯁꯤ ꯃꯌꯥꯝ ꯍꯧꯖꯤꯛ ꯑꯃꯨꯛ ꯇꯔꯄꯣꯟꯒꯤ ꯆꯠꯂꯦ ꯑꯩꯒ ꯏꯆꯥꯊꯣꯏꯕꯤꯒ ꯑꯩꯈꯣꯏ ꯏꯆꯥꯊꯣꯏꯕꯤ ꯁ꯭ꯀꯨꯜꯗꯒꯤꯗꯣ ꯁꯤ ꯂꯥꯛꯑꯦ ꯁ꯭ꯀꯨꯜꯗꯒꯤ ꯍꯜꯂꯛꯑꯒ ꯑꯩꯈꯣꯏꯅ ꯇꯔꯄꯣꯟꯒꯤ ꯑꯃꯨꯛ ꯊꯣꯛꯏ ꯍꯧꯖꯤꯛꯁꯦ ꯀꯣ ꯍꯟꯗꯛ ꯅꯨꯡꯁꯥꯁꯨ ꯈꯨꯠꯁꯥ ꯌꯥꯝ ꯇꯧꯋꯦꯕ ꯀꯥꯞ ꯊꯣꯛꯂꯛꯏ ꯑꯩ ꯚꯤꯗꯤꯑꯣ ꯀꯥꯞꯄꯣ ꯍꯥꯏꯅ ꯁꯦ ꯃꯣꯏꯁꯤꯅꯁꯦ ꯀꯥꯞꯁꯜꯂꯕꯅꯤ ꯁꯦ ꯑꯃꯗ ꯆꯠꯈ꯭ꯔꯦ ꯑꯃꯁꯦ ꯃꯥꯅꯦ ꯑꯇꯣꯞꯄꯅ ꯎꯅꯤ ꯏꯀꯥꯏꯖꯔꯤꯕ ꯑꯗꯨꯒꯤ ꯆꯠꯈ꯭ꯔꯦ ꯑꯗꯨꯅꯦ ꯑꯩꯗꯣ ꯂꯥ ꯃꯆꯤꯟ ꯃꯅꯥꯎꯁꯤꯒ ꯆꯠꯂꯤ ꯑꯃꯅ ꯆꯠꯈ꯭ꯔꯦ ꯑꯃꯁꯦ ꯑꯇꯣꯝꯕꯤ ꯃꯆꯥꯅꯤ ꯑꯗꯨꯅꯅꯤ ꯅꯨꯡꯁꯥ ꯅꯠꯇꯦ ꯑꯁꯣꯝꯗ ꯆꯧꯕ ꯔꯨꯝ ꯂꯩꯔꯤ ꯁꯤꯗꯤ ꯑꯩꯈꯣꯏ ꯁꯤꯒ ꯄꯔꯦꯡ ꯁꯥꯅ ꯆꯠꯂꯤꯗꯣ ꯑꯩꯈꯣꯏꯒꯤ ꯆꯥꯟꯗꯝ ꯂꯩꯀꯥꯏꯒꯤ ꯃꯧ ꯅꯍꯥ ꯉꯥꯛꯇꯅꯦ ꯑꯩꯈꯣꯏꯁꯦ ꯀꯥꯏꯗꯩ ꯑꯩꯈꯣꯏꯁꯦ ꯃꯧ ꯅꯍꯥ ꯉꯥꯛꯇꯅꯦ ꯃꯥ ꯑꯉꯥꯡ ꯌꯥꯎꯗꯦ ꯐꯖꯅ ꯍꯥꯏꯔꯣ ꯅꯪ ꯍꯥꯏꯗꯣ ꯇꯥꯍꯧꯗꯔꯦ ꯑꯩꯅ ꯍꯥꯏ ꯂꯩꯔꯕꯅꯤ ꯃꯉꯣꯟꯗ ꯃꯥꯏꯕ ꯃꯔꯤ ꯈꯤꯇꯪ ꯂꯥꯛꯀꯅꯤ ꯑꯩꯅꯗꯣ ꯃꯥꯟꯗꯦ ꯑꯩꯅ ꯂꯥꯟꯕꯗꯣ ꯃꯥꯟꯗꯦ ꯅꯪꯅ ꯃꯥ ꯑꯉꯥꯡ ꯌꯥꯎꯖꯗ꯭ꯔꯤ ꯀ ꯍꯥꯏꯈ꯭ꯔꯦ ꯃꯥ ꯑꯉꯥꯡ ꯌꯥꯎꯖꯗ꯭ꯔꯤ ꯃꯦꯇ꯭ꯔꯤꯛ ꯊꯥꯒꯗꯕꯒꯤ ꯐꯣꯡ ꯐꯣꯡ ꯁꯥꯗꯨꯅ ꯂꯩꯖꯔꯕꯤꯅꯤ ꯀꯥꯏ ꯑꯗꯨꯅꯤ ꯃꯦꯇ꯭ꯔꯤꯛ ꯊꯥꯕꯒꯤ ꯐꯣꯡ ꯐꯣꯡ ꯁꯥꯖꯔꯤꯕꯤꯅꯤ ꯃꯥ ꯑꯉꯥꯡ ꯌꯥꯎꯖꯗ꯭ꯔꯤ ꯈꯨꯠꯁꯥ ꯑꯃ ꯇꯧꯏꯍꯦ ꯑꯥꯗ ꯍꯥꯏꯔꯣ ꯑꯩ ꯂꯩꯔꯒ ꯁꯣꯝꯗ ꯀꯔꯝꯃꯥꯏꯅ ꯇꯧꯗꯣꯔꯤ ꯌꯦꯡꯁꯤ ꯃꯇꯝꯗꯨ ꯌꯧꯔꯒ ꯂꯩꯕꯗꯨꯒꯤ ꯍꯥꯏꯕꯁꯤꯒꯅꯤꯅꯦ ꯇꯧꯔꯤꯁꯦ ꯁꯣꯝꯗꯁꯨ ꯌꯨꯝꯊꯣꯡꯄꯣꯅꯤꯅꯅꯦ ꯆꯦꯟꯊꯣꯛꯀ ꯆꯦꯟꯁꯤꯟꯒ ꯋꯥꯗꯣꯏꯅꯤ ꯑꯩꯁꯨ ꯍꯌꯦꯡ ꯑꯅꯤꯁꯥꯗ ꯂꯩꯍꯧꯔꯦ ꯆꯠꯂ ꯑꯩ ꯄꯥꯄꯒꯤ ꯀꯩꯅꯣꯝ ꯆꯠꯂꯛꯏꯅꯤ ꯈꯨꯟꯗꯣ ꯑꯃꯨꯛ ꯁꯨꯕ ꯉꯥꯏꯍꯥꯛ ꯌꯥꯎꯕꯤꯔꯝꯃꯦ ꯅꯪ ꯂꯥꯛꯇ꯭ꯔꯤ ꯀꯩ ꯂꯥꯛꯀꯅꯤ ꯑꯣ ꯃꯥ ꯈꯨꯠꯁꯥ ꯑꯃꯅꯤ ꯀꯩꯅꯣꯅꯦ ꯑꯩ ꯄꯥꯈꯠꯅ ꯁꯤꯗꯣꯔꯤꯅꯦ ꯑꯩꯕꯨ ꯃꯁꯤ ꯅꯨꯄꯤꯁꯤꯅ ꯃꯨꯕꯒ ꯑꯝꯇꯒ ꯂꯩꯇꯦꯅꯦ ꯑꯩꯈꯣꯏꯗꯤ ꯃꯨꯗꯅ ꯀꯥꯊꯦꯛꯇꯅ ꯌꯥꯝ ꯐꯤꯕꯝ ꯀꯥꯏꯔꯦ ꯍꯣꯏ ꯑꯝꯇꯒ ꯃꯨꯟꯖꯦ ꯁꯛꯀ ꯌꯦꯡꯒꯦꯅꯦ ꯑꯝꯇꯒ ꯃꯨ ꯂꯥꯛꯇꯦ ꯌꯦꯡꯉꯨꯅꯦ ꯑꯩꯈꯣꯏꯗꯤ ꯂꯣꯏ ꯃꯥ ꯍꯥꯏꯅꯦ ꯃꯥ ꯅꯪꯒꯤ ꯁꯕꯁꯀ꯭ꯔꯥꯏꯕꯔ ꯑꯆꯥꯄꯣꯠ ꯄꯤꯖꯧ ꯍꯥꯏꯅ ꯀꯗꯥꯏꯒꯤꯅꯣ ꯑꯩꯈꯣꯏꯅ ꯆꯧꯕꯤꯗꯣ ꯁꯤꯡꯖꯨꯕꯣꯟ ꯊꯥꯖꯕꯗꯣ ꯑꯗꯨꯒꯤ ꯃꯆꯥꯅꯨꯄꯤ ꯑꯃ ꯑꯣ ꯅꯍꯥꯟꯒꯩ ꯁꯤꯗ ꯂꯥꯛꯄꯒ ꯎ ꯂꯥꯛꯇꯦꯅꯦ ꯑꯦ ꯇꯇꯥ ꯂꯥꯛꯑꯦ ꯑꯗꯨ ꯇꯇꯥ ꯂꯥꯛꯑꯦ ꯑꯗꯨ ꯍꯦꯟꯁꯦꯛ ꯇꯧꯅꯔꯣ ꯇꯧꯔꯣꯏ ꯍꯧꯖꯤꯛꯇꯤ ꯆꯥꯎꯅꯔꯦ ꯏꯀꯥꯏꯅꯗꯦ ꯍꯦꯟꯁꯦꯛ ꯇꯧꯅꯔꯣꯅꯦ ꯇꯇꯥꯒ ꯇꯧꯔꯣꯗꯅ ꯇꯧꯔꯣ ꯍꯦꯟꯁꯦꯛ ꯇꯧꯔꯣ ꯇꯇꯥꯒ ꯇꯇꯥ ꯇꯧꯔꯣ ꯇꯇꯥ ꯅꯪ ꯆꯪꯉꯛꯑꯣ ꯂꯥꯛꯇꯗꯤ ꯃꯥ ꯆꯥꯔꯔꯣꯏ ꯂꯥꯛꯁꯦ ꯇꯇꯥ ꯂꯥꯛꯑꯦ ꯍꯦꯟꯁꯦꯛ ꯇꯧꯔꯣ ꯑꯝꯇ ꯎꯠꯀꯦꯁꯦ ꯍꯦꯟꯁꯦꯛ ꯇꯧꯕꯗꯣ ꯍꯦꯟꯁꯦꯛ ꯇꯧꯍꯦ ꯀꯩꯅꯣ ꯍꯛꯀ ꯇꯧꯅꯨꯗꯅ ꯇꯇꯥꯒ ꯎꯅꯕ ꯍꯥꯏꯗꯣ ꯀꯩꯅꯣꯅꯦ ꯆꯥꯛ ꯀꯩ ꯇꯧꯅꯨꯅꯦ ꯉꯁꯥꯏ ꯎꯅꯈ꯭ꯔꯕꯗꯣ ꯍꯦꯟꯁꯦꯛ ꯇꯧꯅ ꯍꯧꯕ꯭ꯔꯣ ꯅꯕꯥꯏꯅꯤ ꯄꯄ ꯇꯧꯅꯧ ꯅꯕꯥꯏꯅꯤ ꯎꯅꯕꯒ ꯑꯗꯨꯃꯥꯏꯅ ꯇꯧꯒꯗꯕꯅꯤ ꯄꯄ ꯇꯧꯔꯣ ꯑꯩꯈꯣꯏ ꯇꯇꯥ ꯁꯥꯟꯅꯍꯜꯂꯨꯁꯦ ꯁꯤꯝꯁꯨ ꯂꯥ ꯗꯣꯁ ꯈꯛꯇꯅꯤ ꯂꯥꯛꯑꯣꯁꯦ ꯇꯇꯥ ꯃꯈꯨꯠ ꯆꯤꯡꯉꯧ ꯅꯪ ꯇꯇꯥꯒꯤ ꯏꯀꯥꯏꯅꯕꯅ ꯀꯩꯅꯣꯅꯦ ꯁꯤ ꯀꯩꯅꯣ ꯌꯦꯡꯉꯨꯅꯦ ꯍꯦꯛ ꯎꯔꯤꯗꯨꯅꯤ ꯁꯦ ꯌꯦꯡꯉꯤꯅꯤ ꯑꯩꯈꯣꯏ ꯅꯪ ꯊꯥꯡꯒꯠꯂꯛꯄ ꯈꯨꯗꯤꯡꯒꯤ ꯇꯩꯁꯧꯅꯦ ꯍꯦꯟꯁꯦꯛ ꯇꯧꯕ ꯁꯨꯡꯌꯥ ꯌꯥꯗꯦꯅꯦ ꯂꯥꯛꯑꯣ ꯅꯪꯁꯨ ꯂꯥꯛꯑꯣꯅꯦ ꯃꯥꯁꯨ ꯏꯀꯥꯏꯔꯤ ꯃꯃꯥ ꯐꯣꯟ ꯇꯧꯔꯤꯗꯣ ꯄꯄꯥꯏ ꯐꯣꯟ ꯐꯪꯗꯦ ꯒꯥꯔꯤꯗ ꯌꯥꯎꯕ ꯌꯦꯡꯉꯣ ꯂꯥꯛ ꯆꯪꯉꯁꯤ ꯂꯥꯛ ꯏꯆꯥꯅꯤꯁꯦ ꯍꯦꯟꯁꯦꯛ ꯇꯧꯅꯨ ꯍꯥꯏꯕ ꯌꯥꯗ꯭ꯔꯦ ꯑꯩꯈꯣꯏ ꯊꯣꯏꯕꯤꯁꯤꯅ ꯏꯀꯥꯏꯈꯤꯕꯅ ꯀꯩꯅꯣ ꯇꯧꯔꯤꯁꯤꯕꯨ ꯇꯇꯥꯕꯨ ꯏꯀꯥꯏꯅꯕ꯭ꯔꯅꯦ ꯇꯇꯥ ꯍꯥꯏꯗꯣ ꯖꯍꯥ ꯃꯔꯝꯗ ꯁꯤꯌꯔ ꯇꯧꯅꯗꯣꯏꯅꯤ ꯇꯇꯥꯒ ꯈꯪꯉꯕ ꯏꯃꯥꯟꯅꯕꯤ ꯗꯣꯁꯅꯤ ꯕꯦꯁ ꯐ꯭ꯔꯦꯟꯅꯤ ꯈꯪꯉꯕ ꯇꯇꯥ ꯍꯥꯏꯗꯣ ꯑꯩꯒꯤ ꯁꯕꯁꯀ꯭ꯔꯥꯏꯕꯔ ꯑꯃꯁꯨ ꯐꯪꯅꯔꯦ ꯁꯤꯗ ꯁꯤꯡꯒꯤꯔꯕꯣꯟꯒꯤ ꯑꯣꯟꯊꯣꯔꯛꯎꯅꯦ ꯑꯝꯇ ꯅꯁꯛꯇꯣ ꯑꯌꯥ ꯀꯩꯅꯣꯅꯦ ꯇꯥꯕꯅ ꯁꯤꯗꯣꯔꯦ ꯀꯃꯥꯏꯅ ꯈꯪꯗꯦ
ꯂꯥꯛꯑꯣ ꯏꯃꯥꯡ ꯊꯪꯉꯒꯦ ꯑꯩꯈꯣꯏ ꯍꯧꯖꯤꯛ ꯃꯥꯟꯗꯣꯞꯇ ꯆꯪꯉꯤꯀꯣ ꯃꯥꯟꯗꯣꯞꯇ ꯆꯪꯉꯒ ꯍꯧꯖꯤꯛ ꯌꯥꯎꯔꯅꯤ ꯑꯗꯒꯤꯗꯤ ꯍꯣꯔꯦꯟ ꯑꯗꯨꯝ ꯃꯥꯟꯗꯣꯞꯇ ꯀꯩꯀꯩ ꯇꯧꯕ ꯈꯣꯠꯄ ꯑꯗꯨꯝ ꯌꯦꯡꯍꯜꯂꯛꯀꯦ ꯃꯌꯥꯝꯗꯀꯣ ꯍꯧꯖꯤꯛ ꯑꯥꯔꯇꯤ ꯍꯧꯔꯕ ꯀꯩꯅꯣꯝ ꯇꯧꯔꯦꯕ ꯑꯩꯈꯣꯏꯁꯦ ꯈꯔ ꯊꯦꯡꯉꯦ ꯑꯩꯈꯣꯏ ꯉꯥꯡꯉꯛꯇ꯭ꯔꯤꯁꯦ ꯁꯤꯅꯤ ꯑꯗꯣ ꯍꯣꯔꯦꯟ ꯑꯗꯨꯝ ꯌꯦꯡꯍꯜꯂꯛꯀꯦ ꯃꯊꯪ ꯃꯊꯪ ꯀꯣ ꯆꯪꯕ ꯃꯇꯝꯗ ꯅꯝꯕꯗꯤ ꯀꯥꯏꯑꯦꯕ ꯀꯩꯅꯣ ꯍꯥꯏꯗꯤ ꯑꯍꯜ ꯂꯃꯟꯁꯤꯡꯅ ꯀꯩ ꯍꯥꯏꯗꯣꯏꯅꯣ ꯀꯥꯏꯗꯣ ꯑꯗꯨꯃꯥꯏꯅ ꯈꯜꯂꯦꯕꯀꯣ ꯑꯗꯣ ꯍꯣꯔꯦꯟ ꯑꯥ ꯌꯧꯔꯒ ꯑꯗꯨꯝ ꯌꯦꯡꯍꯜꯂꯛꯀꯦ ꯀꯣ ꯍꯧꯖꯤꯛ ꯃꯟꯗꯤꯔ ꯌꯧꯔꯦꯀꯣ ꯃꯟꯗꯤꯔ ꯌꯧꯗꯅ ꯀ꯭ꯔꯤꯁꯅ ꯀꯩꯅꯣ ꯇꯧꯔꯦ ꯈꯨꯔꯝꯃꯦꯕꯀꯣ ꯑꯗꯨꯒ ꯒꯣꯕꯤꯟꯗ ꯈꯨꯔꯝꯃꯤ ꯑꯩꯈꯣꯏ ꯏꯆꯥꯇꯣꯝꯕꯤ ꯈꯨꯔꯝ ꯂꯣꯏꯔꯒ ꯑꯃꯨꯛ ꯈꯨꯔꯝꯃꯦ ꯑꯗꯒꯤꯗꯤ ꯑꯩꯈꯣꯏ ꯂꯣꯏ ꯈꯨꯔꯝꯃꯤꯟꯅꯔꯦꯀꯣ ꯈꯨꯔꯝꯃꯒ ꯑꯗꯩꯗꯤ ꯃꯟꯗꯤꯔꯒꯤ ꯃꯅꯨꯡꯗ ꯃꯥꯟꯗꯣꯞ ꯃꯅꯨꯡꯗ ꯆꯪꯉꯦ ꯑꯗꯨꯒ ꯁꯤꯒ ꯃꯤ ꯃꯌꯥꯝ ꯑꯃ ꯇꯤꯜꯂꯦ ꯑꯗꯨꯀꯣ Ising kuraba siga. ꯈꯨꯁꯥ ꯑꯃ ꯍꯥꯏ ꯀꯥꯟꯅꯗꯦ ꯏꯁꯤꯡ ꯈꯧꯔꯥꯡꯕ ꯍꯥꯏꯕ ꯄꯪ ꯁꯥꯏꯌꯦꯕ ꯍꯥꯏ ꯀꯥꯟꯅꯗ꯭ꯔꯦ ꯃꯥꯏ ꯃꯤ ꯈꯤꯇꯪ ꯑꯁꯪ ꯉꯥꯡꯁꯜꯂꯦ ꯋꯥꯎꯔꯤꯔ ꯉꯥꯡꯉꯤꯔ ꯒ꯭ꯌꯥꯟ ꯃꯦꯟ ꯑꯃ ꯇꯥꯗ꯭ꯔꯦ ꯍꯧꯖꯤꯛꯅ ꯑꯥꯔꯇꯤ ꯇꯧꯔꯦꯀꯣ ꯆꯥꯛ ꯂꯣꯏꯁꯜꯂꯛꯑꯦ ꯑꯥꯔꯇꯤ ꯀꯠꯂꯦ ꯀꯠꯄ ꯂꯣꯏꯔꯒ ꯍꯧꯖꯤꯛ ꯊꯥꯕ ꯍꯧꯔꯦ ꯆꯥꯛ ꯊꯤꯔꯅꯤ ꯑꯗꯨꯒ ꯆꯥꯛ ꯃꯟꯗ꯭ꯔꯥꯃꯨꯛ ꯆꯥꯔꯅꯤ ꯉꯁꯤ ꯑꯍꯥꯟꯕ ꯇꯔꯄꯣꯟ ꯃꯟꯗ꯭ꯔꯥ ꯆꯥꯗꯣꯏꯅꯤꯀꯣ ꯍꯧꯖꯤꯛ ꯆꯥꯛ ꯆꯥꯕꯒꯤ ꯐꯝꯅꯔꯦ ꯑꯩꯁꯨ ꯐꯝꯃꯦ ꯑꯗꯨꯒꯩꯗꯤ ꯃꯊꯦꯜ ꯌꯦꯡꯍꯜꯂꯛꯀꯦ ꯀꯩꯀꯩ ꯃꯊꯦꯜꯅꯣ ꯍꯥꯏꯗꯣ ꯑꯗꯨꯒ ꯑꯍꯥꯟꯕꯒꯤ ꯃꯊꯦꯜꯁꯤꯒ ꯍꯥꯞꯄꯦꯀꯣ ꯑꯗꯨꯒ ꯃꯊꯪꯗ ꯑꯃꯨꯛ ꯑꯇꯣꯞꯄ ꯍꯤꯟꯖꯥꯡ ꯃꯌꯥꯝ ꯑꯃ ꯍꯥꯞꯄꯛꯈꯤꯗꯣꯏꯅꯤ ꯎꯇꯤ ꯊꯣꯡꯕ ꯑꯗꯩꯗꯤ ꯀꯩ ꯀꯩꯅꯣ ꯃꯌꯥꯝ ꯍꯥꯞꯄꯛꯈꯤꯅꯤꯀꯣ ꯑꯗꯣ ꯉꯁꯤꯒꯤ ꯑꯣꯏꯅꯗꯤ ꯃꯌꯥꯝ ꯃꯇꯥꯡꯁꯤꯒ ꯂꯣꯏꯁꯤꯟꯖꯔꯒꯦ ꯕꯥꯏ ꯕꯥꯏ ꯃꯌꯥꯝ